ꯋꯥꯔꯤ ꯃꯈꯥ ꯆꯠꯊꯖꯗ꯭ꯔꯤꯉꯩꯒꯤ ꯃꯥꯡꯑꯣꯏꯅꯅ ꯀꯔꯤꯒꯨꯝꯕ ꯈꯔꯗꯪ ꯊꯝꯖꯔꯤ꯫ ꯃꯗꯨꯗꯤ ꯂꯩꯍꯥꯎꯒꯤ ꯂꯩꯅꯝ ꯍꯥꯏꯔꯤꯕ ꯋꯥꯔꯤ ꯑꯁꯤꯕꯨ ꯄꯥꯝꯖꯅ ꯑꯃꯗꯤ ꯅꯨꯡꯁꯤꯕꯤꯗꯨꯅ ꯇꯥꯕꯤꯔꯤꯕ ꯂꯤꯁꯅꯔꯁꯤꯡꯒꯤ ꯃꯐꯝꯗ ꯀꯔꯤꯒꯨꯝꯕ ꯈꯔꯗꯪ ꯍꯥꯏꯖꯔꯤ꯫ ꯆꯦꯅꯦꯜ ꯑꯁꯤꯗ ꯊꯥꯒꯠꯆꯔꯤꯕ ꯑꯇꯣꯞꯄ ꯋꯥꯔꯤꯁꯤꯡꯁꯤꯕꯨꯁꯨ ꯁꯨꯡꯁꯣꯏ ꯁꯣꯏꯗꯅ ꯇꯥꯕꯤꯗꯨꯅ ꯅꯧꯅ ꯈꯣꯡꯗꯥꯖꯔꯛꯂꯤꯕ ꯔꯥꯏꯇꯔꯁꯤꯡꯕꯨ ꯄꯨꯛꯅꯤꯡ ꯊꯧꯒꯠꯄꯤꯕ ꯑꯣꯏꯅ ꯁꯄꯣꯔꯠ ꯇꯧꯕꯤꯌꯨ꯫ ꯂꯩꯕꯥꯛꯀꯤ ꯏꯔꯥꯡꯅ ꯃꯔꯝ ꯑꯣꯏꯗꯨꯅ ꯃꯇꯝ ꯀꯨꯏꯅ ꯅꯦꯠ ꯊꯤꯡꯂꯨꯔꯕ ꯃꯇꯨꯡꯗ ꯉꯁꯤ ꯆꯦꯅꯦꯜ ꯑꯁꯤꯒꯤ ꯑꯣꯏꯅ ꯃꯌꯥꯝꯅ ꯄꯥꯝꯅ ꯑꯃꯗꯤ ꯅꯨꯡꯁꯤꯕꯤꯗꯨꯅ ꯇꯥꯕꯤꯔꯤꯕ ꯂꯩꯍꯥꯎꯒꯤ ꯂꯩꯅꯝ ꯍꯥꯏꯔꯤꯕ ꯋꯥꯔꯤ ꯑꯁꯤꯒꯤ 31ꯁꯨꯕ ꯁꯔꯨꯛ ꯃꯌꯥꯝꯗ ꯈꯨꯗꯣꯜ ꯇꯝꯖꯔꯤ꯫ ꯔꯨꯝꯗ ꯍꯦꯛ ꯌꯧꯕꯒ ꯖꯦꯝꯁ ꯉꯥꯟꯊꯣꯏꯗ ꯃꯨꯟꯅ ꯌꯦꯡꯗꯨꯅ ꯅꯣꯛꯐꯦꯠ ꯇꯧꯅ ꯋꯥꯍꯩ ꯈꯔ ꯍꯥꯏꯔꯛꯏ꯫ ꯑꯩꯗꯤ ꯅꯍꯥꯟꯈꯩꯕꯨ ꯈꯪꯗꯦꯅꯦ꯫ ꯉꯁꯤꯗꯤ ꯑꯩꯒꯤ ꯅꯨꯄꯤ ꯑꯣꯏꯗꯣꯏꯔꯥ ꯈꯪꯗꯦ, ꯌꯥꯝ ꯐꯖꯩ ꯍꯥꯏꯕ꯫ ꯌꯥꯔꯦꯀꯣ, ꯇꯟꯖꯥꯁꯤꯗ ꯑꯃꯨꯛ ꯈꯥꯏꯔꯛꯑꯅꯨ꯫ ꯑꯗꯨꯏ ꯁꯔꯨꯛ ꯇꯨꯝꯅꯕ ꯇꯧꯁꯦ꯫ ꯑꯁ, ꯈꯥꯏꯕ ꯅꯠꯇꯦꯀꯣ, ꯑꯁꯦꯡꯕꯩꯅꯦ꯫ ꯍꯣꯏꯕ, ꯑꯗꯣ ꯇꯨꯝꯅꯕ ꯇꯧꯔꯁꯦ꯫ ꯊꯦꯡꯉꯦꯕ꯫ ꯍꯌꯦꯡꯗꯤ ꯑꯩꯗꯣ ꯌꯥꯍꯧ ꯉꯟꯗꯕ ꯌꯥꯔꯣꯏꯌꯦ꯫ ꯑꯦꯍꯦꯁ, ꯅꯪꯁꯨ ꯑꯗꯨꯐꯥꯎꯗꯤ ꯈꯪꯕ ꯑꯣꯏꯔꯦ꯫ ꯈꯪꯗ꯭ꯔꯗꯤ ꯀꯩꯅꯣ, ꯑꯩꯕꯨ ꯑꯉꯥꯎꯕꯤꯔꯣ? ꯑꯦ, ꯉꯥꯎꯗ꯭ꯔꯣ ꯍꯥꯏꯁꯦ? ꯑꯩꯗꯤ ꯅꯪꯁꯦ ꯉꯥꯎꯔꯦꯅ ꯂꯩꯔꯤꯅꯦ꯫ ꯑꯗꯩꯗꯤ ꯅꯨꯄꯥ ꯅꯪ ꯅꯥꯇꯩ ꯀꯌꯥꯗꯤ ꯆꯥꯔꯔꯣꯏꯍꯦ꯫ ꯋꯥꯗꯨ ꯇꯥꯕꯗ ꯖꯦꯝꯁ ꯅꯣꯛꯃꯤ ꯅꯣꯛꯃꯤ ꯉꯥꯟꯊꯣꯏꯒꯤ ꯃꯅꯥꯛꯇ ꯈꯔ ꯍꯦꯟꯅ ꯆꯪꯁꯤꯟꯗꯨꯅ ꯐꯝꯃꯤ꯫ ꯃꯇꯧꯗꯨꯗ ꯉꯥꯟꯊꯣꯏꯗꯨ ꯏꯁꯥꯎ ꯁꯥꯎꯅ ꯅꯨꯄꯥ ꯃꯥꯕꯨ ꯐꯠ ꯏꯟꯊꯣꯛꯇꯨꯅ ꯋꯥꯗꯨ ꯃꯈꯥ ꯇꯥꯔꯛꯏ꯫ ꯈꯔ ꯍꯟꯗꯣꯛꯑꯣ꯫ ꯀꯩꯅꯣꯅꯦ, ꯁꯨꯝ ꯆꯪꯁꯤꯜꯂꯛꯏꯁꯤꯕꯣ? ꯑꯩꯅꯦ, ꯅꯨꯄꯥꯅꯅꯦ ꯌꯥꯝꯅ ꯍꯦꯡꯉꯣ ꯍꯦꯡꯉꯣ ꯇꯧꯕꯁꯦ ꯀꯌꯥ ꯄꯥꯝꯗꯦꯀꯣ꯫ ꯖꯦꯟꯇꯜꯃꯦꯟ ꯑꯣꯏꯕꯗꯣ ꯌꯥꯝ ꯄꯥꯝꯖꯩ꯫ ꯄꯦꯜꯂꯕꯅꯤ ꯑꯋꯣꯏꯕ꯫ ꯑꯩꯅ ꯍꯦꯡꯉꯣ ꯉꯥꯡꯉꯣ ꯇꯧꯔꯁꯨꯅꯦ, ꯅꯉꯣꯟꯗ ꯇꯧꯖꯕ ꯈꯪꯉꯦꯗꯅ꯫ ꯃꯤꯒꯤ ꯅꯨꯄꯤ ꯑꯇꯣꯞꯄꯗ ꯇꯧꯔꯨꯕ꯭ꯔꯣ ꯁꯤꯕꯣ? ꯀꯩ ꯍꯥꯏꯅꯣ ꯈꯪꯗꯦ ꯋꯥꯅꯤ꯫ ꯏꯕꯦꯝꯃ, ꯅꯪꯁꯨ ꯅꯨꯄꯤꯅꯤꯀꯣ, ꯈꯤꯇꯁꯨ ꯊꯣꯠ ꯂꯥꯎꯅ ꯉꯥꯡꯉꯨ ꯀꯩꯗꯧꯔꯒꯦ? ꯗꯥ ꯖꯦꯝꯁ꯫ ꯍꯥꯎꯅꯦ꯫ ꯇꯥꯅꯤꯡꯗꯦꯁꯣ꯫ ꯇꯥꯕꯤꯌꯨ ꯀꯩꯗꯧꯔꯒꯦ ꯅꯨꯡꯁꯤꯕꯤ? ꯑꯩꯅꯦ, ꯋꯥ ꯈꯔ ꯍꯥꯏꯖꯈꯤꯒꯦꯕ꯫ ꯌꯥꯔꯦ ꯌꯥꯔꯦ, ꯀꯣꯟꯅ ꯍꯥꯏꯔꯣ꯫ ꯊꯦꯡꯉꯦꯕ꯫ ꯊꯣꯏ, ꯇꯁꯦꯡꯅ ꯅꯪ ꯑꯩꯕꯨꯗꯤ ꯅꯨꯡꯁꯤꯕ꯭ꯔꯥ? ꯍꯩꯃꯥ, ꯀꯩꯅꯣꯅꯦ? ꯅꯨꯡꯁꯤꯕꯒꯤ ꯅꯠꯇ꯭ꯔꯣ ꯑꯍꯤꯡꯁꯤꯗ ꯅꯇꯨꯡ ꯏꯟꯅꯔꯛꯏꯁꯦ? ꯅꯨꯡꯁꯤꯔꯒ ꯀꯔꯤꯒꯤ ꯑꯩꯒꯤꯗꯃꯛꯇ ꯃꯤꯀꯨꯞ ꯑꯃ ꯐꯥꯎꯕ ꯀꯥꯏꯊꯣꯛꯄ ꯉꯝꯗ꯭ꯔꯤꯕꯅꯣꯕ? ꯋꯥꯇꯥ ꯑꯗꯨꯗ ꯉꯥꯟꯊꯣꯏꯗꯨ ꯖꯦꯝꯁꯀꯤ ꯃꯅꯥꯛꯇ ꯁꯠ ꯐꯝꯖꯤꯜꯂꯤ꯫ ꯃꯇꯧꯗꯨꯗ ꯖꯦꯝꯁ ꯏꯉꯛ ꯉꯛꯅ ꯅꯨꯄꯤ ꯃꯉꯣꯟꯗ ꯃꯨꯟꯅ ꯌꯦꯡꯗꯨꯅ ꯂꯩ꯫ ꯉꯥꯟꯊꯣꯏꯁꯨ ꯅꯣꯛꯃꯤ ꯅꯣꯛꯃꯤ ꯑꯗꯨꯃꯛ ꯋꯥꯔꯤꯗꯨ ꯍꯧꯔꯛꯏ꯫ ꯐꯔꯦ ꯐꯔꯦ, ꯑꯩꯁꯦ ꯅꯪꯒꯤꯗꯃꯛ ꯃꯤꯀꯨꯞ ꯑꯃ ꯐꯥꯎꯕ ꯀꯥꯏꯊꯣꯛꯅꯤꯡꯗꯦ ꯍꯥꯏꯕ ꯅꯠꯇ꯭ꯔꯣ? ꯍꯥ? ꯍꯥꯏꯔꯣ ꯍꯥꯏꯔꯣ, ꯀꯔꯤ ꯋꯥꯔꯤ ꯁꯥꯟꯅꯁꯦꯕ? ꯅꯪꯅꯦ ꯎꯏꯔꯛꯄꯒꯗꯤ ꯌꯥꯔꯣꯏꯀꯣ꯫ ꯃꯤꯀꯨꯞ ꯑꯃꯠꯇ ꯅꯠꯇꯦ, ꯑꯍꯤꯡꯁꯤꯃ ꯄꯨꯔꯥ ꯀꯥꯏꯊꯣꯛꯑꯗꯕꯅꯤ꯫ ꯁꯦꯁ, ꯅꯨꯄꯤ ꯊꯣꯛꯏꯀꯣ꯫ ꯅꯪꯕꯨ ꯉꯝꯕꯨ ꯉꯝꯖꯒꯗ꯭ꯔꯣ? ꯗꯥ ꯖꯦꯝꯁ, ꯌꯥꯝꯅ ꯀꯔꯦꯝꯅꯔꯛꯀꯅꯨ꯫ ꯑꯔꯦꯝꯕꯗ ꯈꯣꯏꯗꯧ ꯁꯥꯎꯒꯠꯂꯛꯀꯅꯤ꯫ ꯋꯥꯊꯤ ꯉꯥꯡ ꯂꯩꯔꯅꯨ, ꯁꯠ ꯁꯠ ꯍꯥꯏꯔꯣ꯫ ꯑꯗꯨꯕꯨꯔꯣ, ꯍꯌꯦꯡ ꯏꯕꯥꯅꯤꯁꯦ ꯅꯣꯏ ꯇꯥꯃꯣꯆꯧꯅ ꯈꯥꯏꯗꯣꯛꯅꯅꯤ ꯍꯥꯏꯔꯛꯑꯒꯅ ꯀꯃꯥꯏ ꯇꯧꯕ? ꯑꯁ, ꯁꯤꯗ ꯈꯟꯕꯗꯅꯦ ꯑꯩ ꯃꯊꯥ ꯌꯥꯝ ꯁꯥꯏꯀꯣ꯫ ꯏꯁ, ꯑꯗꯨꯒꯤ ꯑꯣꯏꯔꯦ ꯅꯪꯅ ꯋꯥꯔꯤ ꯁꯥꯟꯅꯁꯦ ꯍꯥꯏꯗꯨꯗꯤ꯫ ꯅꯠꯇ꯭ꯔꯗꯤ ꯀꯩꯅꯣ? ꯅꯨꯄꯤ ꯆꯦꯜꯂꯤꯁꯨ ꯊꯣꯛ, ꯍꯅꯨꯊꯪꯁꯤꯗ ꯃꯕꯨꯡꯒ ꯇꯤꯟꯅꯕꯒꯤ ꯄꯤꯔꯛꯇ꯭ꯔꯤꯌꯦ ꯀꯥꯏꯅ ꯍꯥꯏꯅꯕꯗꯨ ꯏꯀꯥꯏꯗ꯭ꯔꯣ? ꯑꯗꯨꯏ ꯋꯥꯅꯦ꯫ ꯃꯇꯥꯡꯁꯤꯗ ꯄꯥꯡꯒꯜ ꯊꯣꯛꯎꯕꯁꯨ ꯌꯥꯕ ꯅꯠꯇꯦꯕ꯫ ꯌꯥꯔꯦ ꯏꯕꯨꯡꯉꯣ, ꯑꯩ ꯂꯩꯔꯤꯁꯤꯗꯤ꯫ ꯑꯗꯨꯒꯤꯁꯨ ꯃꯊꯛꯇ ꯑꯩꯈꯣꯏ ꯏꯅꯝꯃ ꯈꯪꯕꯅꯦ, ꯃꯥꯅ ꯂꯣꯏꯅ ꯇꯧꯈ꯭ꯔꯅꯤ꯫ ꯑꯩꯈꯣꯏ ꯇꯥꯃꯣꯆꯧꯗꯣ ꯑꯩꯈꯣꯏ ꯏꯅꯝꯃ ꯌꯥꯝꯅ ꯀꯤꯕꯅꯦ꯫ ꯁꯤꯒꯤ ꯑꯣꯏꯔꯗꯤ ꯀꯩꯝ ꯈꯜꯂꯨꯅꯨꯁꯦ꯫ ꯍꯣꯏꯗꯍꯦ, ꯑꯩꯒꯤꯗꯃꯛꯇ ꯅꯪꯅ ꯆꯤꯡꯖꯥꯎꯒꯨꯝ ꯂꯩꯔꯕꯁꯤꯗꯕꯨ ꯑꯩꯅ ꯀꯔꯤꯒꯤ ꯋꯥꯖꯔꯨꯒꯅꯤ? ꯑꯗꯨꯅꯦꯕ, ꯅꯨꯄꯥ ꯃꯥꯟꯗꯕ ꯇꯧꯒꯅꯨ꯫ ꯑꯩ ꯌꯥꯝ ꯍꯩꯅꯗꯦꯕ꯫ ꯍꯣꯏꯁꯦ, ꯍꯣꯏꯁꯦ, ꯅꯪꯅ ꯉꯝꯖꯔꯣꯕ꯫ ꯑꯗꯣ ꯅꯪ ꯇꯨꯝꯅꯤꯡꯉꯦ ꯍꯥꯏꯕ ꯅꯠꯇ꯭ꯔꯣ? ꯇꯨꯝꯃꯣ, ꯇꯨꯝꯃꯣ꯫ ꯃꯁꯛꯁꯤꯒ ꯍꯧꯖꯤꯛꯇꯒ ꯌꯥꯝ ꯒ꯭ꯌꯥꯟ ꯇꯥꯕꯒ ꯁꯥꯔꯗꯅ꯫ ꯑꯁꯤ ꯍꯥꯏꯔꯒ ꯉꯥꯟꯊꯣꯏ ꯐꯃꯨꯡꯗꯨꯗ ꯀꯥꯈꯠꯂꯒ ꯐꯠ ꯇꯨꯝꯊꯩ꯫ ꯃꯇꯧ ꯑꯗꯨ ꯎꯕꯗ ꯖꯦꯝꯁ ꯃꯀꯣꯛꯀ ꯈꯣꯠꯂꯒ ꯃꯆꯤꯟꯗ ꯇꯞꯂꯞꯅ ꯁꯣꯜꯂꯤ꯫ ꯚꯥꯏ, ꯑꯁꯦꯡꯕꯩꯒ ꯇꯨꯝꯅ ꯇꯨꯝꯈꯤꯅꯦ꯫ ꯊꯣꯏ, ꯊꯣꯏ, ꯇꯥꯕ꯭ꯔꯣ? ꯑꯁ, ꯀꯔꯤ ꯅꯨꯄꯤ ꯈꯨꯆꯦꯟꯅꯣ ꯁꯤꯕꯣ? ꯑꯩꯅ ꯁꯣꯝꯗꯅ ꯃꯊꯥꯅ ꯉꯥꯎꯔꯦ, ꯑꯗꯨꯒ ꯃꯥꯅ ꯑꯣꯏ ꯇꯨꯝ ꯂꯩꯊꯣꯛꯈꯤꯕ꯫ ꯊꯣꯏ, ꯊꯣꯏ, ꯇꯥꯕ꯭ꯔꯥ ꯍꯥꯏꯕꯅꯦ? ꯅꯪꯕꯨ ꯍꯧꯒꯠꯂꯣꯃꯤ, ꯋꯥ ꯑꯝꯇ ꯈꯟꯅꯈꯤꯁꯦ ꯍꯥꯏꯕ꯫ ꯉꯥꯟꯊꯣꯏꯗꯨ ꯃꯃꯤꯠꯀꯗꯨ ꯎꯏꯔꯨꯝ ꯎꯏꯔꯨꯝ ꯇꯧꯔꯗꯨꯅ ꯈꯣꯟꯖꯦꯜ ꯄꯤꯛꯅ ꯍꯥꯏꯔꯛꯏ꯫ ꯑꯁ, ꯗꯥ ꯖꯦꯝꯁ, ꯍꯌꯦꯡ ꯑꯣꯏꯅ ꯁꯥꯟꯅꯔꯁꯦꯕ꯫ ꯑꯩ ꯌꯥꯝꯅ ꯇꯨꯝꯅꯤꯡꯉꯦ ꯍꯥꯏꯕꯅꯦ꯫ ꯅꯪꯅ ꯃꯔꯣꯜ ꯑꯃ ꯇꯨꯝꯅꯤꯡꯈꯤꯕꯁꯤꯅ꯫ ꯍꯧꯒꯠꯂꯣꯕꯁꯦ, ꯋꯥꯔꯤ ꯑꯝꯇ ꯁꯥꯟꯅꯈꯤꯁꯦꯕ꯫ ꯑꯁ, ꯗꯥ ꯖꯦꯝꯁ, ꯅꯪꯁꯦ ꯀꯩꯗꯧꯔꯦ ꯍꯥꯏꯕꯅꯣ? ꯌꯥꯝꯅ ꯀꯤꯔꯒꯅ ꯍꯧꯖꯤꯛꯃꯛ ꯑꯩ ꯊꯤꯜꯂꯣ ꯂꯥꯛꯑꯣ꯫ ꯑꯩ ꯊꯤꯜꯂꯣ ꯂꯥꯛꯑꯣ ꯍꯥꯏꯕꯅꯦ꯫ ꯑꯗꯨꯛ ꯌꯥꯝꯅ ꯄꯥꯡꯗ꯭ꯔꯗꯤ ꯀꯔꯤꯒꯤ ꯑꯩ ꯂꯧꯕ ꯂꯥꯛꯏꯅꯣ? ꯑꯁ, ꯊꯣꯏ, ꯅꯪ ꯑꯝꯇ ꯁꯥꯎꯈꯤꯅꯣꯃꯤ꯫ ꯑꯩ ꯇꯧꯐꯝ ꯈꯪꯗꯅ ꯇꯧꯕꯅꯤ꯫ ꯈꯔ ꯈꯔ ꯋꯥ ꯇꯥꯅꯔꯝꯕꯗꯨꯅ ꯅꯕꯨꯡ ꯑꯣꯏꯁꯤꯟꯈ꯭ꯔꯦ꯫ ꯐꯔꯦ, ꯐꯔꯦ, ꯑꯩ ꯅꯨꯄꯥꯅꯤ, ꯉꯝꯅꯕ ꯊꯦꯡꯅꯒꯅꯤ꯫ ꯇꯨꯝꯃꯣ, ꯇꯨꯝꯃꯣ꯫ ꯍꯟꯗꯛꯃꯨꯛꯇꯤ ꯍꯧꯗꯣꯛꯄꯤꯔꯔꯣꯏꯗ꯫ ꯁꯥꯎꯔꯤꯅꯤ ꯀꯥꯏꯅ ꯇꯧꯔꯤꯗꯣ ꯅꯨꯡꯁꯤꯕꯅ ꯂꯣꯏꯔꯦ꯫ ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯑꯌꯨꯛꯅꯤ꯫ ꯊꯣꯡꯅꯥꯎꯗꯒꯤ ꯆꯪꯂꯛꯄ ꯅꯨꯃꯤꯠꯀꯤ ꯃꯉꯥꯜꯅ ꯊꯥꯖ ꯃꯥꯒꯤ ꯃꯥꯏꯊꯣꯡꯗ ꯌꯩꯔꯔꯤ꯫ ꯃꯗꯨ ꯎꯕꯗ ꯁꯛꯍꯦꯟ ꯅꯣꯛꯃꯤ ꯅꯣꯛꯃꯤ ꯇꯅꯧꯔꯕꯤ ꯃꯥꯏꯊꯣꯡꯗꯨꯗ ꯇꯥꯔꯤꯕ ꯅꯨꯃꯤꯠꯀꯤ ꯃꯉꯥꯜꯗꯨ ꯃꯈꯨꯠꯇꯨꯅ ꯅꯨꯡꯁꯤꯅ ꯍꯥꯏꯐꯦꯠ ꯈꯟꯖꯤꯟꯕꯤꯗꯨꯅ ꯃꯊꯟꯇ ꯃꯆꯤꯟꯗ ꯁꯣꯜꯂꯤ꯫ ꯑꯁꯨꯛ ꯅꯨꯡꯁꯤꯕ ꯅꯪꯁꯦ ꯅꯍꯥꯟ ꯃꯈꯩ ꯏꯟꯊꯣꯛꯇꯨꯅ ꯊꯝꯂꯨꯔꯤꯕ ꯑꯩꯁꯦ ꯀꯌꯥꯗ ꯄꯪꯈ꯭ꯔꯕꯅꯣ? ꯊꯥꯖ, ꯀꯔꯤꯒꯤꯅꯣ ꯑꯩꯅ ꯅꯪꯕꯨ ꯑꯁꯨꯛ ꯌꯥꯝꯅ ꯅꯨꯡꯁꯤꯔꯤꯕꯁꯦ? ꯇꯨꯝꯃꯒꯅ ꯑꯃꯨꯛꯀꯁꯨ ꯍꯦꯜꯂꯦ ꯅꯨꯡꯁꯤꯕ꯫ ꯃꯃꯥꯏ ꯃꯆꯥꯁꯤꯗ ꯄꯥꯜꯂꯤꯕ ꯄꯥꯔꯠꯁꯤꯡꯁꯦ ꯁꯤꯃ ꯊꯤꯌꯦ ꯍꯥꯏꯅ ꯈꯟꯗꯣꯛꯅꯤꯡꯉꯥꯏ ꯑꯃꯠꯇ ꯍꯦꯛ ꯌꯥꯎꯗꯦ꯫ ꯑꯁꯨꯝꯅ ꯃꯊꯟꯇ ꯃꯨꯔꯨꯝ ꯃꯨꯔꯨꯝ ꯁꯣꯜꯂꯤꯉꯩ ꯅꯨꯄꯤ ꯃꯥꯅ ꯃꯁꯥ ꯂꯦꯡꯂꯛꯄꯗꯨ ꯎꯕꯗ ꯁꯛꯍꯦꯟ ꯅꯣꯛꯂꯝꯕ ꯃꯤꯅꯣꯛꯇꯨ ꯐꯠ ꯍꯟꯖꯤꯟꯈꯤꯗꯨꯅ ꯃꯃꯥꯏꯗꯨ ꯅꯣꯟꯊꯗꯨꯅ ꯇꯨꯝꯁꯤꯟꯅꯩ꯫ ꯊꯥꯖ ꯃꯃꯤꯠꯇꯨ ꯇꯞꯅ ꯇꯞꯅ ꯄꯥꯡꯂꯛꯄꯗ ꯎꯔꯦ꯫ ꯀꯣꯔꯧꯍꯟꯕ ꯃꯥꯅ ꯏꯀꯥꯏꯕ ꯄꯤꯔꯒꯦ ꯃꯇꯥꯒꯨꯝ ꯌꯥꯛꯅ ꯊꯣꯛꯇꯨꯅ ꯂꯩꯔꯝꯕꯗꯨ ꯎꯕꯗ ꯊꯥꯖ ꯏꯈꯪ ꯈꯪꯅ ꯐꯨꯛ ꯍꯧꯒꯠꯂꯒ ꯏꯄꯥ ꯄꯥꯈꯠꯄ ꯃꯇꯧꯗ ꯁꯛꯍꯦꯟꯒꯤ ꯃꯁꯥ ꯄꯥꯏꯗꯨꯅ ꯍꯧꯗꯣꯔꯛꯏ꯫ ꯇꯥꯃꯣꯆꯧ, ꯇꯥꯃꯣꯆꯧ, ꯁꯦ, ꯇꯥꯕ꯭ꯔꯣ? ꯇꯥꯃꯣꯆꯧ, ꯇꯥꯕ꯭ꯔꯣ ꯍꯥꯏꯕꯅꯦ? ꯍꯧꯒꯠꯂꯣꯁꯦ, ꯅꯃꯤꯠ ꯁꯤꯡꯉꯣ꯫ ꯃꯥꯒꯤ ꯕꯦꯝꯅ ꯄꯥꯈꯠꯆꯕ ꯃꯇꯧꯗꯨ ꯎꯕꯗ ꯅꯨꯄꯥ ꯃꯥꯗꯤ ꯅꯣꯛꯅꯤꯡꯕꯅ ꯂꯣꯏꯔꯕꯅꯤ꯫ ꯑꯗꯨꯕꯨ ꯅꯣꯛꯅꯤꯡꯕ ꯑꯗꯨ ꯈꯥꯡꯖꯤꯜꯂꯒ ꯌꯥꯝ ꯃꯥꯟꯅ ꯑꯦꯛꯇꯤꯡꯒꯗꯨ ꯍꯧꯔꯛꯏ꯫ ꯀꯩꯗꯧꯔꯒꯦ? ꯑꯁꯨꯛ ꯌꯥꯝ ꯉꯟꯅ ꯂꯥꯟ ꯂꯥꯛꯄꯗꯧꯅ ꯀꯧꯔꯤꯁꯤꯕꯣ? ꯀꯗꯥꯏꯗꯒꯤ ꯉꯟꯕꯅꯣ? ꯍꯧꯖꯤꯛ ꯄꯨꯡ ꯀꯌꯥ ꯇꯥꯔꯒꯦ? ꯌꯦꯡꯉꯣ ꯑꯝꯇ꯫ ꯑꯩꯗꯤ ꯀꯃꯥꯏ ꯇꯧꯅꯤ? ꯏꯃꯥꯒꯤ ꯃꯃꯥꯡꯗ ꯏꯀꯥꯏꯕꯅ ꯁꯤꯔꯦ꯫ ꯃꯁꯤ ꯄꯨꯝꯅꯃꯛ ꯅꯪꯅ ꯊꯣꯛꯍꯟꯕ ꯉꯥꯛꯇꯅꯦ꯫ ꯁꯛꯍꯦꯟꯁꯨ ꯅꯣꯛꯃꯤ ꯅꯣꯛꯃꯤ ꯃꯣꯟ ꯃꯌꯥꯗꯒꯤ ꯐꯣꯟꯗꯨ ꯂꯥꯝꯗꯨꯅ ꯄꯨꯡꯗꯨ ꯌꯦꯡꯕꯗ ꯌꯥꯝꯅ ꯃꯣꯡ ꯍꯥꯗꯅ ꯏꯇꯞ ꯇꯞꯅ ꯋꯥꯍꯩꯁꯤꯃ ꯍꯥꯏꯔꯛꯏ꯫ ꯌꯥꯝ ꯉꯜꯂꯤꯗ, ꯄꯨꯡ 6 ꯇꯥꯗ꯭ꯔꯤ ꯋꯥꯅꯦ꯫ ꯉꯥꯏꯍꯥꯛꯇꯪ ꯇꯨꯝꯕ ꯌꯥꯈꯤꯅꯤ꯫ ꯀꯩꯝ ꯈꯜꯂꯨꯅꯨꯁꯦ꯫ ꯑꯩꯅꯅꯦ, ꯐꯅꯕ ꯑꯗꯨꯝ ꯁꯤꯟꯒꯦꯕ꯫ ꯌꯥꯔꯦ, ꯁꯤꯟꯕꯤꯔꯅꯨ ꯑꯝꯇ꯫ ꯍꯧꯖꯤꯛꯄꯨ ꯉꯜꯂꯤ ꯀꯥꯏꯅ꯫ ꯀꯔꯝꯕ ꯃꯧꯅ ꯄꯨꯡ 6ꯇ ꯍꯧꯒꯠꯅꯒꯦ? ꯑꯩꯗꯤ ꯂꯣꯏꯔꯦꯗꯅ꯫ ꯋꯥꯁꯦ ꯍꯥꯏꯔꯒ ꯊꯥꯖ ꯐꯃꯨꯡꯗꯒꯤ ꯀꯨꯝꯊꯒꯦ ꯇꯧꯕꯗ ꯁꯛꯍꯦꯟꯅ ꯈꯨꯗꯥꯡꯗꯨ ꯇꯥꯞ ꯐꯥꯔꯛꯏ꯫ ꯉꯥꯏꯈꯣꯁꯦ, ꯄꯥꯈꯠꯈꯤꯅꯨ, ꯀꯩꯗꯧꯔꯒꯦ? ꯑꯩꯅ ꯐꯅꯕ ꯁꯤꯟꯒꯦ ꯍꯥꯏꯔꯦꯗꯅ꯫ ꯑꯗꯨꯏ ꯁꯔꯨꯛꯄꯨꯗꯤ ꯉꯥꯏꯍꯥꯛ ꯇꯨꯝꯃꯒ ꯂꯩꯊꯣꯛꯑꯣꯕ꯫ ꯅꯪꯅ ꯇꯧꯒꯗꯕ ꯊꯕꯛꯁꯤꯡꯗꯣ ꯉꯁꯤꯗꯤ ꯑꯩꯅ ꯂꯣꯏꯅ ꯇꯧꯔꯒꯦꯕ꯫ ꯌꯥꯔꯦꯗꯅ? ꯂꯤꯟꯁꯨ ꯁꯤꯗꯕ, ꯆꯩꯁꯨꯁꯨ ꯇꯦꯛꯇꯕ꯫ ꯉꯝꯃꯣꯏ, ꯆꯠꯂꯣ꯫ ꯑꯩ ꯑꯗꯨꯝ ꯇꯧꯖꯔꯨꯔꯒꯦ꯫ ꯍꯧꯖꯤꯛ ꯑꯃꯨꯛ ꯅꯥꯁꯤꯟꯅꯕꯒ ꯉꯝꯃꯔꯣꯏ꯫ ꯑꯣ, ꯑꯩꯅ ꯍꯥꯏꯕꯁꯤ ꯌꯥꯔꯔꯣꯏ꯫ ꯌꯥꯝ ꯊꯨꯅ ꯇꯨꯝꯃꯨ꯫ ꯇꯨꯝꯃꯨ ꯍꯥꯏꯕꯅꯤ꯫ ꯅꯠꯇ꯭ꯔꯗꯤꯀꯣ, ꯑꯩ ꯁꯥꯎꯖꯔꯛꯀꯅꯤ꯫ ꯇꯨꯝꯗ꯭ꯔꯤꯕꯣ? ꯊꯥꯖ ꯄꯦꯔꯤ ꯄꯦꯔꯤ ꯇꯧꯗꯨꯅ, ꯇꯥꯃꯣꯆꯧ꯫ ꯇꯨꯝꯃꯨ ꯍꯥꯏꯕꯅꯦ꯫ ꯐꯃꯨꯡꯁꯤꯗꯒꯤꯅꯦ, ꯃꯆꯤ ꯍꯦꯛ ꯂꯦꯡꯕꯗꯅꯦ, ꯑꯩ ꯐꯠꯇꯦ ꯍꯥꯏꯅꯨꯍꯦ꯫ ꯋꯥꯁꯦ ꯍꯥꯏꯔꯒ ꯁꯛꯍꯦꯟ ꯇꯞꯅ ꯍꯧꯒꯠꯇꯨꯅ ꯋꯥꯁꯔꯨꯝꯗ ꯂꯥꯛꯂꯦ꯫ ꯅꯨꯄꯤ ꯃꯥꯁꯨ ꯄꯦꯔꯤ ꯄꯦꯔꯤ ꯇꯧꯗꯨꯅ ꯑꯃꯨꯛ ꯍꯤꯞꯊꯩ꯫ ꯁꯛꯍꯦꯟ ꯃꯥꯒꯤ ꯕꯦꯝꯕꯨ ꯇꯨꯡ ꯍꯟꯅ ꯌꯦꯡꯂꯛꯏ꯫ ꯍꯥꯏꯕ ꯏꯟꯕꯤ ꯑꯃꯒꯨꯝ ꯇꯨꯝꯊꯈꯤꯕꯗꯨ ꯎꯕꯗ ꯃꯊꯟꯇ ꯃꯣꯃꯣꯟꯀ ꯇꯧꯖꯩ꯫ ꯀꯨꯏꯗꯦ, ꯃꯥꯁꯨ ꯃꯁꯥꯗꯨ ꯁꯦꯡꯗꯣꯛꯄ ꯂꯣꯏꯔꯗꯨꯅ ꯃꯈꯥꯗ ꯑꯃꯨꯛ ꯂꯥꯛꯂꯦ꯫ ꯃꯃꯥ ꯊꯥꯔꯤꯛꯅ ꯙꯨꯞ ꯊꯥꯔꯝꯕꯗꯨ ꯎꯕꯗ ꯁꯛꯍꯦꯟ ꯆꯤꯝꯕꯥꯜ ꯈꯖꯤꯛ ꯀꯥꯡꯂꯛꯏ꯫ ꯏꯃꯥ, ꯑꯩꯈꯣꯏ ꯊꯣꯏꯗꯤ ꯍꯧꯒꯠꯇ꯭ꯔꯤꯕꯣ? ꯍꯧꯒꯠꯇ꯭ꯔꯤ, ꯍꯧꯒꯠꯇ꯭ꯔꯤ꯫ ꯅꯣꯡꯃ ꯅꯤꯅꯤꯈꯛ ꯇꯥꯠ ꯄꯥꯠ ꯇꯧꯔꯝꯃꯒ ꯎꯆꯤ ꯃꯈꯨꯟꯗ ꯑꯃꯨꯛ ꯍꯟꯖꯤꯟꯈ꯭ꯔꯦꯗꯅ꯫ ꯀꯩꯒꯤꯅꯣ ꯅꯪꯅ ꯅꯆꯟ ꯍꯪꯉꯤꯕꯣ? ꯑꯩꯅꯕꯨꯗꯤ ꯍꯥꯏꯐꯦꯠ ꯍꯧꯗꯣꯛꯑꯝꯕꯅꯤ, ꯍꯧꯒꯠꯆꯔꯛꯑꯅꯤꯗ꯫ ꯑꯗꯣ ꯏꯕꯦꯝꯃꯗꯤ ꯀꯩꯗꯧꯔꯦ? ꯉꯁꯤꯗꯤ ꯊꯦꯡꯉꯤꯗ꯫ ꯃꯥꯕꯨ ꯃꯁꯥꯒ ꯉꯝꯗꯕ꯭ꯔꯣ? ꯃꯀꯣꯛꯇꯣ ꯌꯥꯝ ꯆꯤꯛꯑꯦꯅ ꯇꯧꯍꯧꯕꯅꯦ꯫ ꯑꯗꯨꯗ ꯑꯩꯅ ꯀꯣꯛꯇꯣ ꯆꯤꯛꯑꯗꯤ ꯍꯧꯒꯠꯂꯨꯔꯅꯣꯅ ꯍꯧꯒꯠꯍꯟꯗ꯭ꯔꯕ꯫ ꯑꯣ, ꯀꯌꯥꯝ ꯀꯟꯅ ꯆꯤꯛꯏꯖꯥꯠꯅꯣ? ꯑꯗꯨꯗꯤ ꯗꯣꯛꯇꯔ ꯆꯠꯄꯅ ꯐꯔꯣꯏꯗ꯭ꯔꯣ? ꯒꯨꯂꯤꯒꯗꯤ ꯆꯥꯈ꯭ꯔꯕꯣ? ꯃꯥ ꯉꯝꯗ꯭ꯔꯦ ꯍꯥꯏꯔꯗꯤ ꯅꯪꯁꯨ ꯈꯔ ꯉꯟꯅ ꯍꯧꯒꯠꯄ ꯀꯩꯗꯧꯒꯦ? ꯃꯤꯅꯨꯡꯁꯤ ꯌꯥꯎꯗꯦꯗ ꯏꯃꯥꯒꯤ ꯏꯕꯨꯡꯉꯣ ꯅꯪꯁꯦ꯫ ꯃꯃꯥꯒꯤ ꯋꯥ ꯑꯗꯨꯗ ꯁꯛꯍꯦꯟ ꯃꯕꯨꯛꯇ ꯑꯁꯨꯝꯅ ꯈꯜꯂꯤ꯫ ꯃꯤꯅꯨꯡꯁꯤ ꯈꯪꯗꯦ ꯀꯥꯏꯅ ꯑꯩꯅ ꯁꯣꯝꯗ ꯉꯥꯎꯈꯩ ꯅꯨꯡꯁꯤꯔꯤꯁꯤꯗꯤ ꯈꯪꯗꯦꯅꯦ꯫ ꯗꯣꯛꯇꯔ ꯆꯠꯇ꯭ꯔꯁꯨ ꯌꯥꯅꯤꯗ, ꯒꯨꯂꯤ ꯆꯥꯔꯒ ꯑꯗꯨꯝ ꯐꯖꯅꯤꯗ꯫ ꯅꯪꯁꯨ ꯏꯔꯨꯖꯔꯦ ꯍꯥꯏꯕ ꯅꯠꯇ꯭ꯔꯣ? ꯑꯗꯨꯗꯤ ꯆꯥꯗꯣ ꯅꯪ ꯑꯣꯏꯅ ꯂꯣꯜꯂꯨꯔꯣ꯫ ꯅꯄꯥꯁꯦ ꯀꯨꯏꯔꯦ ꯆꯥ ꯊꯛꯅꯤꯡꯉꯝꯃꯅꯤ꯫ ꯍꯣꯏ ꯕꯥ, ꯑꯗꯣ ꯏꯃꯥ, ꯑꯩꯈꯣꯏ ꯊꯣꯏꯁꯦ ꯈꯔ ꯈꯔꯗꯤ ꯉꯥꯡꯉꯨꯀꯣ, ꯅꯠꯇ꯭ꯔꯗꯤ ꯌꯥꯔꯔꯣꯏꯕ꯫ ꯆꯩ ꯐꯖꯅ ꯂꯩꯔꯕꯅꯤ ꯃꯁꯤ ꯑꯉꯥꯡꯁꯦ꯫ ꯃꯄꯥꯟ ꯐꯥꯎ ꯊꯣꯛꯆꯗꯕ ꯑꯉꯥꯡꯁꯤꯅ ꯑꯃꯨꯛ ꯀꯩꯗꯧꯔꯦ ꯍꯥꯏꯅꯣ? ꯆꯠꯂꯣ, ꯆꯠꯂꯣ, ꯅꯊꯧꯗꯣ ꯇꯧꯔꯨꯔꯣ꯫ ꯅꯪ ꯑꯣꯐꯤꯁ ꯆꯠꯇꯣꯏ ꯅꯠꯇ꯭ꯔꯣ? ꯁꯨꯝ ꯀꯟꯈꯠꯂꯣ ꯑꯉꯥꯡꯗꯣ, ꯁꯨꯝ ꯀꯟꯈꯠꯂꯣꯕ꯫ ꯍꯌꯦꯡ ꯁꯣꯏꯔꯀꯥꯟꯗꯅꯦ ꯑꯩ ꯌꯥꯎꯍꯜꯂꯛꯄ ꯌꯥꯔꯣꯏꯀꯣ꯫ ꯍꯥꯏ, ꯃꯁꯤꯅ ꯉꯥꯡꯊꯣꯔꯛꯄ ꯑꯃ꯫ ꯋꯥꯁꯦ ꯍꯥꯏꯔꯝꯂꯒ ꯁꯛꯍꯦꯟ ꯀꯤꯆꯟ ꯂꯣꯝꯗ ꯆꯪꯈ꯭ꯔꯦ꯫ ꯊꯥꯔꯤꯛꯁꯨ ꯙꯨꯞ ꯊꯥꯕ ꯂꯣꯏꯔꯗꯨꯅ ꯃꯆꯥꯅꯨꯄꯤꯒꯤ ꯔꯨꯝꯗ ꯑꯃꯨꯛ ꯂꯥꯛꯂꯦ꯫ ꯉꯥꯁꯤꯜꯂꯤꯕ ꯊꯣꯡꯗꯨ ꯍꯥꯏꯐꯦꯠ ꯏꯟꯊꯣꯛꯇꯨꯅ ꯌꯦꯡꯂꯕ ꯇꯨꯡ ꯃꯆꯥꯅꯨꯄꯤ ꯂꯩꯕ ꯎꯗ꯭ꯔꯕꯗ ꯃꯆꯤꯟꯗ ꯇꯞꯂꯞꯅ ꯁꯣꯜꯂꯤ꯫ ꯑꯦ, ꯍꯧꯒꯠꯈ꯭ꯔ ꯃꯥꯜꯂꯦꯅꯦ꯫ ꯊꯣꯏ, ꯊꯣꯏ, ꯇꯥꯕ꯭ꯔꯣ? ꯋꯥꯁꯔꯨꯝꯗ ꯂꯩꯕ꯭ꯔꯣ ꯅꯪꯕꯣ?" ꯈꯨꯝꯃꯔꯣꯏꯗꯕꯅꯤ꯫ ꯑꯗꯨꯒꯅꯦ, ꯃꯈꯥꯗ ꯂꯥꯛꯑꯣꯀꯣ꯫ ꯆꯥꯒ ꯊꯛꯑꯒ ꯅꯅꯝꯃꯁꯨ ꯃꯁꯥ ꯉꯝꯗꯦ꯫ ꯆꯥꯛꯁꯦ ꯅꯪꯅ ꯊꯣꯡꯉꯣ꯫ ꯉꯥꯡ ꯉꯥꯡꯗꯅ ꯊꯥꯔꯤꯛ ꯃꯄꯨꯔꯣꯏꯕꯒꯤ ꯃꯅꯥꯛꯇ ꯑꯃꯨꯛ ꯂꯥꯛꯂꯦ꯫ ꯃꯅꯤꯆꯟꯗ꯭ꯔꯁꯨ ꯄꯥꯔꯝꯕ ꯈꯕꯔꯗꯨ ꯅꯥꯀꯟꯗ ꯊꯝꯈ꯭ꯔꯒ ꯊꯥꯔꯤꯛꯇ ꯑꯣꯟꯁꯤꯜꯂꯛꯇꯨꯅ ꯋꯥꯍꯩ ꯈꯔ ꯍꯥꯏꯔꯛꯏ꯫ ꯃꯃꯥ, ꯀꯔꯤꯅꯣꯅꯦꯍꯦ? ꯉꯁꯤꯗꯤ ꯑꯩꯈꯣꯏꯒꯤ ꯆꯥꯁꯤ ꯊꯦꯡꯉꯤꯗ꯫ ꯏꯍꯦ, ꯑꯩꯗꯤ ꯀꯥꯎꯏꯗꯅ꯫ ꯅꯃꯧ ꯅꯨꯄꯤꯗꯣ ꯃꯁꯥ ꯉꯝꯗꯦꯅ ꯅꯆꯥꯅꯨꯄꯥꯅ ꯆꯥ ꯂꯣꯜꯍꯧꯕꯅꯦ꯫ ꯑꯩꯁꯨ ꯉꯥꯛꯇ ꯆꯪꯕꯤꯔꯨꯒꯦꯅ ꯇꯧꯔꯒ ꯏꯔꯦꯟ ꯀꯥꯎꯔꯒ ꯊꯣꯛꯂꯛꯑꯦꯗꯅ꯫ ꯆꯥꯕꯨꯗꯤ ꯄꯨꯊꯣꯔꯛꯑꯅꯤ꯫ ꯃꯣꯏ ꯄꯥꯕꯨꯡ ꯊꯛꯄꯤꯔꯝꯃꯣ꯫ ꯑꯩꯅꯦ, ꯅꯃꯧꯒꯤ ꯃꯅꯥꯛꯇ ꯉꯥꯛꯇ ꯆꯪꯕꯤꯔꯨꯈꯤꯒꯦ꯫ ꯑꯣ, ꯆꯪꯉꯨꯔꯣ, ꯆꯪꯉꯨꯔꯣ꯫ ꯀꯌꯥꯝ ꯀꯟꯅ ꯉꯝꯗꯕꯅꯣ ꯍꯥꯏꯗꯣ ꯌꯦꯡꯉꯨ꯫ ꯍꯦꯟꯗ ꯍꯦꯟꯖꯤꯜꯂꯛꯑꯒꯅꯅꯦ, ꯗꯣꯛꯇꯔ ꯀꯧꯕ ꯍꯥꯏꯗꯨꯅꯤ꯫ ꯅꯠꯇꯦ, ꯅꯪꯕꯨ ꯅꯆꯥꯅꯨꯄꯤꯗꯨꯁꯨ ꯍꯧꯗꯣꯛꯄꯤꯔꯣꯗꯅ꯫ ꯁꯨꯝ ꯂꯝꯗꯝꯅꯈꯤꯕ ꯇꯥꯔꯦ ꯍꯥꯏꯕꯅꯤ ꯅꯪꯕꯨ꯫ ꯉꯁꯥꯏꯅ ꯍꯧꯗꯣꯛꯑꯝꯃꯕꯅꯤ꯫ ꯊꯣꯛꯆꯔꯛꯑꯅꯤꯗ꯫ ꯐꯔꯦ, ꯐꯔꯦ꯫ ꯇꯟꯖꯥ ꯑꯗꯨꯗ ꯁꯛꯍꯦꯟꯁꯨ ꯆꯥ ꯀꯞ ꯑꯅꯤ ꯄꯨꯗꯨꯅ ꯊꯣꯔꯛꯂꯒ ꯃꯄꯥ ꯏꯕꯨꯡꯉꯣꯒꯤ ꯃꯃꯥꯡꯗ ꯂꯩꯔꯤꯕ ꯇꯦꯕꯜ ꯑꯗꯨꯗ ꯇꯞꯅ ꯊꯝꯃꯤ꯫ ꯕꯕꯥ, ꯆꯥꯁꯦ ꯁꯤꯗ ꯊꯝꯖꯔꯝꯃꯒꯦ꯫ ꯊꯝꯃꯣ, ꯊꯝꯃꯣ꯫ ꯌꯦꯡꯉꯣꯏ, ꯏꯃꯧ ꯉꯝꯗꯦ ꯍꯥꯏꯔꯤꯁꯤꯕꯨ ꯀꯌꯥꯝ ꯀꯟꯅ ꯉꯝꯗꯕꯅꯣ? ꯗꯣꯛꯇꯔ ꯀꯧꯕꯅ ꯐꯒꯗꯣꯔꯤꯕ꯭ꯔꯣ? ꯁꯛꯍꯦꯟ ꯂꯠ ꯂꯠ ꯇꯧꯅ ꯑꯗꯨꯃꯛ ꯈꯨꯝꯂꯛꯏ꯫ ꯀꯧꯗ꯭ꯔꯁꯨ ꯌꯥꯅꯤꯗ꯫ ꯒꯨꯂꯤ ꯊꯥꯔꯒ ꯑꯗꯨꯝ ꯐꯖꯈꯤꯅꯤ꯫ ꯐꯠꯇ ꯐꯠꯇ꯭ꯔꯒ ꯀꯧꯔꯁꯦꯕ꯫ ꯍꯣꯏ, ꯍꯣꯏ, ꯑꯗꯨꯃꯥꯏꯅ ꯇꯧꯕ ꯍꯥꯏꯗꯨꯅꯤ꯫ ꯑꯁꯨꯝꯅ ꯁꯛꯍꯦꯟ ꯆꯥ ꯀꯞ ꯑꯍꯨꯝꯒ ꯆꯥꯅꯕ ꯈꯔꯒ ꯄꯨꯗꯨꯅ ꯃꯊꯛꯂꯣꯝꯗ ꯀꯥꯔꯛꯂꯦ꯫ ꯃꯆꯟꯒꯤ ꯔꯨꯝ ꯃꯄꯥ ꯌꯧꯔꯕꯗ ꯈꯣꯡꯊꯥꯡꯗꯨ ꯆꯞ ꯂꯦꯞꯇꯨꯅ ꯉꯔꯥꯡ ꯃꯥꯅ ꯉꯥꯡꯈꯤꯕꯗꯨꯒꯤ ꯈꯜꯂꯒ ꯊꯦꯝꯒꯦ ꯈꯟꯗꯨꯅ ꯊꯣꯡꯗꯨ ꯇꯞꯅ ꯍꯥꯡꯗꯣꯛꯇꯨꯅ ꯆꯪꯂꯛꯏ꯫ ꯃꯆꯟ ꯂꯩꯕ ꯎꯗ꯭ꯔꯕꯗ ꯔꯨꯝ ꯑꯗꯨꯗ ꯀꯣꯏꯆꯠ ꯆꯠꯇꯨꯅ ꯈꯣꯟꯖꯦꯜ ꯍꯧꯅ ꯀꯧꯔꯛꯏ꯫ ꯊꯣꯏ! ꯊꯣꯏ! ꯀꯗꯥꯏꯗ ꯑꯃꯨꯛ ꯆꯠꯈ꯭ꯔꯖꯥꯠꯅꯣ? ꯃꯈꯥꯗꯁꯨ ꯂꯩꯍꯧꯗꯦꯅꯦ꯫ ꯉꯥꯡ ꯉꯥꯡꯗꯅ ꯁꯛꯍꯦꯟ ꯔꯨꯝ ꯑꯗꯨꯗ ꯑꯦꯇꯦꯆ ꯇꯧꯔꯤꯕ ꯋꯥꯁꯔꯨꯝ ꯑꯗꯨꯗ ꯑꯃꯨꯛ ꯆꯪꯗꯨꯅ ꯌꯦꯡꯉꯤ꯫ ꯑꯗꯨꯗꯁꯨ ꯎꯗ꯭ꯔꯕꯗ ꯁꯛꯍꯦꯟ ꯕꯦꯜꯀꯣꯅꯤꯗ ꯑꯃꯨꯛ ꯀꯥꯔꯛꯄꯅꯤ꯫ ꯑꯗꯨꯕꯨ ꯊꯣꯡꯒꯥꯜꯗ ꯒꯥꯔꯤ ꯑꯃ ꯈꯥꯝꯂꯒ ꯃꯁꯥ ꯅꯥꯟꯅ ꯐꯩꯖꯣꯝ ꯄꯨꯝꯌꯥꯠ ꯁꯦꯠꯄ ꯑꯍꯜ ꯑꯍꯨꯝ ꯀꯨꯝꯊꯔꯛꯄꯗꯨ ꯎꯕꯗ ꯁꯛꯍꯦꯟ ꯃꯤꯍꯨꯟꯒꯤ ꯈꯣꯡꯖꯦꯜꯗꯨ ꯀꯥ ꯍꯦꯟꯅ ꯌꯥꯡꯅ ꯆꯣꯡꯉꯤ꯫ ꯑꯁꯥꯎꯕ ꯁꯛꯐꯝꯗ ꯃꯥꯒꯤ ꯔꯨꯝ ꯇꯝꯅ ꯄ꯭ꯔꯞ ꯄ꯭ꯔꯞ ꯑꯃꯨꯛ ꯂꯥꯛꯇꯨꯅ ꯅꯥꯀꯟꯗ ꯂꯩꯔꯤꯕ ꯇꯦꯕꯜ ꯑꯗꯨꯗ ꯆꯥꯗꯨ ꯃꯈꯣꯜ ꯊꯣꯛꯅ ꯊꯝꯗꯨꯅ ꯋꯥꯍꯩ ꯈꯔ ꯍꯥꯏꯔꯛꯏ꯫ ꯃꯤ ꯎꯁꯤꯠꯇꯕ ꯁꯥꯔꯗꯅ ꯈꯪꯒꯅꯤꯗꯅ꯫ ꯁꯨꯛ ꯐꯖꯅ ꯍꯥꯏꯕꯗ ꯌꯥꯗ꯭ꯔꯕꯅꯤꯅ ꯑꯩꯅ ꯇꯧꯔꯛꯄ ꯊꯕꯛꯇꯣ ꯌꯦꯡꯅꯕ ꯇꯥꯔꯦꯗꯅ꯫ ꯁꯛꯍꯦꯟꯒꯤ ꯃꯇꯧ ꯑꯗꯨꯗ ꯊꯥꯖ ꯆꯤꯡꯅꯔꯞ ꯇꯧꯅ ꯈꯨꯗꯥꯡꯗꯨ ꯇꯥꯞ ꯐꯥꯗꯨꯅ ꯏꯪꯅ ꯃꯆꯤꯟ ꯂꯦꯡꯂꯛꯏ꯫ ꯇꯥꯃꯣꯆꯥ, ꯀꯩꯗꯧꯕ ꯌꯥꯎꯔꯒꯦ? ꯍꯥ? ꯀꯩꯗꯧꯕ ꯌꯥꯎꯔꯒꯦꯕ? ꯑꯩꯉꯣꯟꯗ ꯁꯦꯡꯅ ꯑꯝꯇ ꯍꯥꯏꯕꯤꯌꯨ꯫ ꯅꯨꯄꯤ ꯃꯥꯒꯤ ꯏꯪ ꯏꯪ ꯂꯥꯎꯔꯕ ꯈꯣꯟꯖꯦꯜꯗꯨ ꯇꯥꯕꯗ ꯁꯛꯍꯦꯟ ꯑꯁꯥꯎꯕꯗꯨ ꯇꯞꯅ ꯐꯥꯊꯗꯨꯅ ꯐꯃꯨꯡꯗꯨꯗ ꯇꯞꯅ ꯐꯝꯊꯔꯛꯏ꯫ ꯑꯩꯈꯣꯏ ꯊꯣꯏꯗꯣ ꯆꯦꯟꯈ꯭ꯔ ꯃꯥꯜꯂꯦ꯫ ꯖꯦꯝꯁꯀꯤ ꯕꯕꯥꯗꯣ ꯍꯧꯖꯤꯛ ꯂꯥꯛꯑꯦ꯫ ꯍꯥ? ꯀꯩꯅꯣ ꯍꯥꯏꯁꯤꯕꯣ? ꯑꯣꯟꯊꯣꯛ ꯊꯨꯅ꯫ ꯑꯩꯅ ꯉꯔꯥꯡ ꯍꯥꯏꯗ꯭ꯔꯣ, ꯑꯝꯇ ꯊꯦꯝꯕꯤꯔꯨꯁꯣ, ꯌꯥꯝ ꯀꯞꯍꯧꯕꯅꯦꯅ꯫ ꯃꯣꯏ ꯇꯥꯃꯣꯆꯧꯅ ꯍꯦꯛꯇ ꯌꯥꯗꯦꯕ꯫ ꯑꯗꯨꯕꯨ ꯀꯝꯗꯧꯅꯤ? ꯆꯦꯟꯈ꯭ꯔꯗꯤ ꯆꯦꯟꯈ꯭ꯔꯦꯗꯅ꯫ ꯁꯤꯗ ꯇꯥꯃꯣꯆꯧ ꯁꯥꯎꯒꯠꯄꯤꯒꯅꯨ꯫ ꯑꯩꯒꯤꯁꯨ ꯑꯁꯣꯏꯕ ꯈꯔ ꯂꯩ꯫ ꯉꯔꯥꯡ ꯐꯖꯅ ꯊꯦꯝꯕꯤꯔꯝꯂꯕꯗꯤ ꯆꯦꯜꯂꯝꯗꯕꯁꯨ ꯌꯥꯏ꯫ ꯑꯩꯁꯨ ꯁꯥꯎꯅꯤꯡꯕꯒꯤ ꯃꯌꯥꯏꯅ ꯅꯣꯡꯉꯥꯜꯂꯒ ꯊꯦꯝꯒꯦꯅ ꯈꯟꯈꯤꯕꯅꯤ꯫ ꯁꯦ, ꯑꯩ ꯃꯈꯥꯗ ꯑꯝꯇ ꯀꯨꯝꯃꯨꯈꯤꯒꯦ꯫ ꯑꯗꯣ, ꯅꯪꯅ ꯆꯥꯁꯦ ꯊꯛꯑꯝꯃꯣ꯫ ꯃꯈꯥꯗꯗꯤ ꯀꯨꯝꯃꯛꯑꯅꯨꯀꯣ꯫ ꯍꯣꯏ꯫ ꯑꯗꯣ, ꯇꯥꯃꯣꯆꯧ, ꯅꯪꯗꯤ ꯋꯥ ꯉꯥꯡꯉꯨꯅꯨꯀꯣ꯫ ꯏꯃꯥꯒ ꯕꯕꯥꯒꯅ ꯁꯤꯟꯁꯅꯣꯕ꯫ ꯇꯥꯕ꯭ꯔꯣ ꯑꯩꯅ ꯍꯥꯏꯁꯦ? ꯏꯆꯟꯒꯤ ꯑꯄꯥꯝꯕꯗ ꯑꯩꯈꯣꯏ ꯊꯤꯡꯒꯨꯝꯁꯦ꯫ ꯖꯦꯝꯁ ꯍꯥꯏꯔ ꯐꯠꯇꯕ ꯃꯤꯗꯤ ꯅꯠꯇꯦꯗꯅ꯫ ꯁꯛꯍꯦꯟ ꯋꯥꯈꯜ ꯃꯨꯟꯅ ꯈꯟꯊꯔꯛꯇꯨꯅ ꯅꯣꯛꯐꯦꯠ ꯇꯧꯏ꯫ ꯑꯃꯔꯣꯝꯗ ꯖꯦꯝꯁ ꯃꯥꯒꯤ ꯑꯣꯏ ꯊꯪꯕ ꯄꯥꯝꯕꯣꯝꯅꯤ ꯍꯥꯏꯕ ꯌꯥꯏ꯫ ꯑꯗꯨꯛꯀꯤ ꯃꯇꯤꯛ ꯂꯨꯅ ꯇꯤꯟꯅꯔꯛꯄ ꯃꯔꯨꯞꯅꯤ꯫ ꯃꯈꯣꯏꯒ ꯌꯦꯡꯅꯕꯗ ꯇꯥꯗꯕ ꯏꯃꯨꯡꯅꯤ꯫ ꯁꯨꯞꯅꯒꯤ ꯃꯃꯥꯟꯅꯕ ꯑꯣꯏꯔꯨꯕꯒꯤ ꯑꯗꯨꯛ ꯏꯀꯥꯏꯕꯅꯤ꯫ ꯅꯪꯅ ꯍꯥꯏꯔꯕꯅꯤꯅ ꯉꯥꯡꯗꯕ ꯇꯥꯔꯦꯗꯅ꯫ ꯍꯣꯏ, ꯑꯗꯨꯅꯦꯕ꯫ ꯐꯔꯦ, ꯑꯗꯣ ꯅꯪ ꯆꯥꯗꯣ ꯂꯣꯏꯅ ꯊꯛꯎꯀꯣ꯫ ꯑꯩ ꯌꯥꯎꯗꯦꯅ ꯊꯛꯇꯕ ꯇꯧꯒꯅꯨ꯫ ꯍꯣꯏ, ꯊꯛꯀꯦꯕ꯫ ꯑꯗꯣ ꯅꯪꯒꯤ ꯍꯧꯅꯕꯤꯗꯨꯗꯤ ꯇꯧꯒꯅꯨꯀꯣ꯫ ꯍꯣꯏ ꯃꯤ, ꯇꯧꯔꯣꯏꯕ꯫ ꯑꯁꯨꯝꯅ ꯋꯥꯔꯤ ꯋꯥꯇꯥꯏ ꯈꯔ ꯇꯧꯔꯕ ꯇꯨꯡꯗ ꯑꯍꯜ ꯑꯍꯨꯝꯗꯨꯁꯨ ꯆꯠꯈ꯭ꯔꯦ꯫ ꯁꯛꯍꯦꯟ ꯃꯄꯥꯕꯨꯡꯗ ꯑꯣꯟꯁꯤꯟꯗꯨꯅ ꯋꯥꯔꯤ ꯍꯧꯔꯛꯏ꯫ ꯕꯕꯥ, ꯀꯔꯤ ꯀꯔꯤ ꯍꯥꯏꯅꯈ꯭ꯔꯒꯦ? ꯍꯣꯔꯦꯟ ꯅꯨꯃꯤꯗꯥꯡ ꯋꯥꯏꯔꯝ ꯈꯔ ꯉꯟꯅ ꯊꯤꯟꯕꯤꯔꯛꯑꯣꯅ ꯍꯥꯏꯈ꯭ꯔꯕꯅꯤ꯫ ꯃꯈꯥ ꯇꯥꯕ ꯋꯥꯔꯤꯗꯨꯗꯤ ꯀꯣꯟꯅ ꯏꯪꯅ ꯈꯟꯅꯔꯁꯤ ꯍꯥꯏꯈ꯭ꯔꯦ꯫ ꯁꯤꯗ ꯅꯪꯒꯤ ꯃꯣꯠꯅ ꯀꯔꯤ ꯂꯩꯕ? ꯏꯄꯥꯁꯨ ꯈꯪꯅꯤꯡꯉꯤꯅꯦ꯫ ꯁꯛꯍꯦꯟ ꯁꯥꯎꯅꯤꯡꯕꯗꯤ ꯐꯥꯎꯏ, ꯑꯗꯨꯕꯨ ꯃꯥꯒꯤ ꯕꯦꯝꯅ ꯍꯥꯏꯕꯒꯤ ꯃꯇꯨꯡ ꯏꯟꯅ ꯃꯥ ꯀꯔꯤꯁꯨ ꯌꯦꯠꯂꯨꯕ ꯇꯧꯗ ꯋꯥꯗꯨ ꯃꯈꯥ ꯇꯥꯔꯛꯏ꯫ ꯑꯩꯒꯤ ꯋꯥ ꯍꯥꯏꯔꯒꯗꯤ ꯖꯦꯝꯁꯇꯣ ꯈꯔ ꯁꯥꯎꯅꯤꯡꯉꯤ꯫ ꯑꯗꯨꯕꯨ ꯐꯔꯦ, ꯑꯩꯈꯣꯏ ꯊꯣꯏꯒꯤ ꯋꯥ ꯇꯥꯔꯒ ꯈꯟꯅꯔꯁꯤ꯫ ꯍꯣꯔꯦꯟ ꯊꯤꯜꯂꯣ ꯍꯥꯏꯈ꯭ꯔꯦ ꯍꯥꯏꯕ ꯅꯠꯇ꯭ꯔꯣ? ꯍꯣꯏ, ꯍꯣꯏ, ꯑꯗꯨꯃꯛꯅꯤ ꯏꯄꯥꯒꯤ ꯑꯄꯥꯝꯕꯁꯨ꯫ ꯑꯗꯣ ꯃꯃꯥ, ꯅꯪꯒꯤꯅ ꯀꯔꯤ ꯈꯜꯂꯤꯕ? ꯍꯥꯏꯌꯨꯗꯅ꯫ ꯊꯥꯔꯤꯛ ꯃꯆꯥ ꯅꯤꯉꯣꯜ ꯑꯃꯇꯪ ꯌꯥꯎꯖꯕꯁꯤ ꯃꯤꯒꯤ ꯑꯣꯏꯈ꯭ꯔꯅꯤ ꯈꯜꯂꯨꯕꯗ ꯃꯕꯨꯛꯅꯤꯡꯗꯨ ꯀꯥ ꯍꯦꯟꯅ ꯅꯨꯡꯁꯤꯔꯛꯇꯨꯅ ꯁꯨꯠ ꯁꯨꯠ ꯇꯧꯅ ꯑꯗꯨꯃꯛ ꯍꯥꯏꯗ ꯌꯥꯗꯕ ꯋꯥꯍꯩ ꯈꯔꯗꯤ ꯍꯥꯏꯔꯛꯂꯝꯃꯤ꯫ ꯑꯩꯒꯤ ꯋꯥꯗꯤ, ꯃꯣꯏ ꯄꯥꯕꯨꯡ, ꯏꯆꯥꯅ ꯄꯥꯝꯖꯅ ꯆꯠꯈꯤꯕꯗꯣ ꯑꯗꯨꯗ ꯑꯗꯨꯝ ꯌꯥꯔꯦ꯫ ꯑꯃꯔꯣꯝꯗ ꯖꯦꯝꯁ ꯐꯠꯇꯕ ꯑꯉꯥꯡꯁꯨ ꯅꯠꯇꯦ꯫ ꯍꯧꯖꯤꯛꯀꯥꯟꯒꯤ ꯃꯊꯣꯡ ꯃꯔꯝ ꯈꯪꯗꯕ, ꯅꯤꯁꯥ ꯆꯥꯕ, ꯉꯥꯎꯁꯤꯟꯅꯕ ꯑꯃꯗ ꯂꯩꯒꯗꯕꯩ ꯁꯔꯨꯛ ꯏꯃꯤꯠꯅ ꯏꯈꯣꯡꯅ ꯎꯕ ꯃꯉꯣꯟꯗ ꯂꯩꯈꯤꯕꯅ ꯐꯔꯦꯗ꯫ ꯍꯣꯏ, ꯍꯣꯏ, ꯅꯪꯅ ꯍꯥꯏꯔꯤꯗꯨꯁꯨ ꯆꯨꯝꯃꯤ꯫ ꯐꯔꯦꯗ ꯑꯗꯨꯅꯕꯨ꯫ ꯑꯐꯕ ꯅꯨꯃꯤꯠ ꯑꯃꯅꯦ ꯌꯦꯡꯉꯒ ꯀꯣꯛ ꯍꯦꯛ ꯍꯣꯡꯗꯣꯛꯄ ꯍꯥꯏꯗꯨ꯫ ꯉꯔꯥꯡ ꯅꯨꯡꯗꯥꯡꯁꯨ ꯌꯨꯝꯗ ꯑꯗꯨꯝ ꯂꯩ꯫ ꯀꯔꯝꯕ ꯅꯥꯔꯣꯜꯗ ꯆꯠꯂꯒ ꯆꯦꯜꯂꯤꯕꯅꯣ ꯈꯪꯗꯦꯕ꯫ ꯃꯁꯤ ꯑꯉꯥꯡꯁꯦ ꯋꯥꯈꯜ ꯂꯥꯏ ꯃꯈꯟꯊꯗꯦꯗ꯫ ꯃꯍꯩ ꯃꯁꯤꯡꯁꯤꯗꯁꯨ ꯇꯝꯕ ꯂꯣꯏꯁꯤꯜꯂꯨꯗꯅ꯫ ꯍꯥꯏ, ꯌꯥꯔꯦ, ꯌꯥꯔꯦ꯫ ꯃꯥꯒꯤ ꯃꯥꯒꯤ ꯃꯇꯝꯅꯕꯨ ꯂꯥꯛꯑꯗꯤꯅꯦ, ꯆꯦꯟꯗꯅꯒ ꯍꯤꯡꯄꯣꯠꯇꯦꯀꯣ꯫ ꯃꯗꯨꯗ ꯀꯥ ꯍꯦꯟꯅ ꯈꯟꯖꯤꯜꯂꯨꯅꯨ꯫ ꯆꯠꯂꯣ, ꯑꯗꯨꯒꯤ ꯁꯔꯨꯛ ꯅꯃꯧꯁꯨ ꯃꯁꯥ ꯉꯝꯗꯦ ꯍꯥꯏꯗꯣ, ꯆꯥꯛ ꯏꯁꯤꯡꯒꯗꯣ ꯊꯣꯡꯕꯤꯔꯨꯔꯣ꯫" "ꯍꯣꯏ, ꯍꯣꯏ꯫" ꯋꯥꯁꯦ ꯍꯥꯏꯔꯒ ꯊꯥꯔꯤꯛꯁꯨ ꯆꯪꯈ꯭ꯔꯦ꯫ ꯁꯛꯍꯦꯟꯁꯨ ꯃꯥꯒꯤ ꯔꯨꯝꯗ ꯃꯣꯂꯤ ꯃꯣꯂꯤ ꯆꯪꯂꯛꯄꯅꯤ꯫ ꯑꯗꯨꯕꯨ ꯊꯥꯖ ꯂꯩꯔꯝꯗ꯭ꯔꯕꯗ ꯏꯉꯛ ꯉꯛꯅ, "ꯕꯦꯝ, ꯕꯦꯝ, ꯇꯥꯕ꯭ꯔꯣ? ꯀꯥꯏꯗ ꯂꯩꯒꯦ ꯅꯪꯕꯣ?" ꯀꯧꯔꯛꯂꯤꯕ ꯈꯣꯟꯖꯦꯜꯗꯨ ꯇꯥꯕꯗ ꯊꯥꯖ ꯏꯇꯞ ꯇꯞꯅ ꯈꯨꯝꯂꯛꯏ꯫ "ꯇꯥꯃꯣꯆꯥ, ꯑꯩ ꯋꯥꯁꯔꯨꯝꯗ ꯂꯩꯌꯦ꯫" "ꯑꯦ, ꯀꯩꯗꯧꯔꯤꯕ ꯅꯪꯗꯤ ꯑꯗꯨꯗ? ꯍꯥ? ꯀꯩꯗꯧꯔꯤꯅꯣ ꯍꯥꯏꯕꯅꯤ?" "ꯀꯩꯅꯣ? ꯏꯔꯨ ꯂꯨꯒꯦ ꯇꯧꯔꯤꯌꯦ꯫" "ꯑꯩꯅꯗꯤ ꯁꯣꯝꯗ ꯅꯪ ꯅꯁꯥ ꯉꯝꯗꯦ ꯀꯥꯏꯅ ꯀꯟꯅ ꯍꯥꯏꯔꯤ꯫ ꯑꯗꯨꯒ ꯃꯥꯅ ꯏꯔꯨ ꯂꯨꯖꯗꯣꯏ ꯇꯧ ꯂꯩꯔꯝꯃꯦꯃꯤ꯫ ꯌꯥꯝ ꯊꯨꯅ ꯊꯣꯛꯂꯛꯑꯣ, ꯌꯥꯝ ꯊꯨꯅ ꯊꯣꯛꯂꯛꯑꯣ ꯍꯥꯏꯕꯅꯦ꯫ ꯇꯥꯗ꯭ꯔꯣ ꯑꯩꯅ ꯍꯥꯏꯁꯤꯕꯣ? ꯑꯁ, ꯏꯃꯥ ꯆꯪꯉꯛꯑꯗꯤ ꯂꯣꯏ ꯆꯣꯞꯅꯕ ꯇꯥꯔꯦꯃꯤ ꯅꯪꯕꯣ꯫ ꯊꯣꯛꯂꯛꯑꯣꯃꯤ ꯅꯪꯕꯣ꯫" "ꯇꯥꯃꯣꯆꯥ, ꯋꯥꯊꯤ ꯇꯧꯅꯨꯀꯣ꯫ ꯅꯥꯁꯨ ꯅꯥꯗꯕ ꯑꯩꯕꯨ ꯅꯝꯗꯅ ꯅꯥꯅꯕ ꯁꯤꯜꯂꯛꯀꯅꯣ꯫" "ꯑꯁ, ꯕꯦꯝ!" "ꯇꯥꯏꯃꯤ!"